ꯀꯔꯤ ꯃꯔꯝꯒꯤꯗꯃꯛꯇ? Same thing, idea of Manipur ꯅꯩꯅꯔꯛꯄ ꯇꯥꯔꯗꯤ ꯉꯁꯥꯏꯒꯤ ꯑꯩꯈꯣꯏꯅ ꯄꯤꯁꯀꯤ ꯋꯥꯔꯤ ꯁꯥꯕ ꯃꯇꯝꯗ ꯃꯩꯇꯩꯅ ꯂꯤꯗ ꯇꯧꯒꯗꯕ ꯅꯠꯇꯦ꯫ It's not possible. ꯃꯩꯇꯩꯅ ꯄꯤꯁꯀꯤ ꯆꯦꯝꯄꯤꯌꯟ ꯑꯣꯏꯕ ꯌꯥꯔꯣꯏ꯫ ꯅꯥꯀꯟ ꯑꯅꯤꯃꯛꯀꯤ ꯋꯥꯔꯤ ꯁꯥꯒꯗꯕꯅꯤ꯫ ꯑꯗꯨꯒ ꯋꯦꯔꯦꯁ ꯑꯩꯈꯣꯏꯅ ꯄ꯭ꯂꯦꯠꯐꯣꯔꯝ ꯑꯃ, ꯑꯦꯅꯤ ꯀꯣꯡꯒ꯭ꯔꯤꯒꯦꯁꯟ ꯀꯣꯟꯀ꯭ꯂꯦꯐ ꯇꯧꯕ ꯃꯇꯝꯗ ꯇꯣꯀꯦꯅꯤꯖꯝꯒꯤ ꯄꯣꯠꯁꯦ ꯑꯩꯈꯣꯏ ꯊꯥꯗꯣꯛꯀꯗꯕꯅꯤ꯫ ꯃꯩꯇꯩꯒꯤ ꯄꯣꯏꯟ ꯑꯣꯐ ꯚ꯭ꯌꯨꯗ ꯎꯔꯤꯕ ꯃꯅꯤꯄꯨꯔꯗꯨ ꯋꯥꯡꯃꯗ ꯊꯕꯛ ꯇꯧꯒꯗꯕꯅꯤ꯫ ꯑꯗꯨꯒ ꯂꯣꯏꯅ ꯂꯣꯏꯅꯅ ꯑꯩꯈꯣꯏꯅ ꯍꯧꯖꯤꯛ ꯍꯧꯖꯤꯛꯁꯨ ꯎꯔꯤ, ꯏꯚꯟ ꯌꯥꯝꯅ ꯑꯃꯨꯛꯀ ꯑꯦꯛꯖꯥꯝꯄꯜ ꯑꯃ ꯄꯤꯒꯦ꯫ ꯑꯩꯈꯣꯏꯒꯤ ꯑꯥꯏꯗꯤꯌꯥ ꯑꯣꯐ ꯃꯅꯤꯄꯨꯔ, ꯑꯥꯏꯗꯤꯌꯥ ꯑꯣꯐ ꯃꯅꯤꯄꯨꯔꯗꯤ ꯍꯥꯏꯔꯦ, ꯑꯗꯨꯒ ꯀꯔꯤ ꯃꯔꯝꯒꯤꯗꯃꯛꯇ ꯉꯁꯥꯏꯒꯤ ꯃꯆꯨ ꯇꯔꯦꯠꯀꯤ ꯐꯤꯔꯥꯜꯁꯤꯅ ꯃꯅꯤꯄꯨꯔ ꯔꯤꯄ꯭ꯔꯖꯦꯟ ꯇꯧꯕ ꯌꯥꯔꯦ? So the problems begins from there. It has excluded a lot of community living together that has been coexisted for centuries and centuries. ꯁꯤꯒꯤ ꯑꯩꯈꯣꯏꯗ ꯂꯩꯔꯤꯕ, ꯑꯩꯈꯣꯏꯒꯤ ꯑꯣꯏꯔꯤꯕ, ꯌꯥꯝꯅ ꯀꯩ ꯍꯥꯏꯇꯥꯔꯦ, ꯏꯒꯣꯏꯁꯇꯤꯛ ꯑꯣꯏꯕ, ꯑꯗꯨꯒ ꯌꯥꯝꯅ ꯑꯇꯣꯞꯄ ꯀꯝꯃ꯭ꯌꯨꯅꯤꯇꯤꯕꯨ ꯁꯥꯕꯣꯇꯥꯖ ꯇꯧꯕꯒꯤ ꯍꯩꯅꯕꯤꯁꯤ, ꯃꯁꯤ ꯑꯩꯈꯣꯏꯅ ꯈꯤꯇꯪ ꯊꯩꯗꯣꯛ ꯊꯩꯖꯤꯟ ꯇꯧꯕ ꯑꯃ ꯃꯊꯧ ꯇꯥꯕ꯭ꯔꯥ ꯈꯜꯂꯦ꯫ ꯑꯗꯨꯏꯗꯨꯒ ꯉꯁꯤꯒꯤ ꯉꯁꯥꯏꯒꯤ ꯏꯟꯀ꯭ꯂꯨꯁꯟꯒꯤ ꯄꯣꯠꯁꯤ ꯂꯥꯛꯄ ꯃꯇꯝꯗ ꯑꯥꯏꯗꯤꯌꯥ ꯑꯣꯐ ꯃꯅꯤꯄꯨꯔꯗ ꯃꯩꯇꯩ ꯚꯔꯁꯦꯁ ꯀꯨꯀꯤ, ꯃꯩꯇꯩ ꯚꯔꯁꯦꯁ ꯄꯥꯡꯒꯜ, ꯃꯩꯇꯩ ꯚꯔꯁꯦꯁ this, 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 ꯁꯤ ꯇꯧꯔꯗꯤ ꯁꯨꯛꯌꯥ ꯌꯥꯔꯣꯏ꯫ ꯁꯤꯗꯤ ꯌꯥꯝꯅ ꯀꯣꯂꯣꯅꯥꯏꯖ ꯑꯣꯏꯕ ꯋꯥꯈꯜꯅꯦꯕ꯫ ꯁꯤ "These are not my people" ꯍꯥꯏꯁꯤꯗꯤ, this is completely colonized ways of thinkingꯅꯦꯕ꯫ ꯂꯣꯏ ꯂꯝꯒꯤ ꯂꯩꯉꯥꯛꯀꯤ ꯃꯔꯥ ꯇꯥꯕ ꯌꯥꯝꯅ ꯀ꯭ꯂꯥꯁꯤꯛ ꯑꯣꯏꯕ ꯄꯣꯂꯤꯁꯤ ꯑꯃꯅꯦꯕ꯫ "These are not my people." ꯄꯤꯄꯜꯗꯨ ꯀꯔꯝꯍꯥꯏꯅ ꯗꯤꯐꯥꯏꯟ ꯇꯧꯗꯣꯏꯅꯣ? ꯑꯗꯨꯏꯗꯨꯅ ꯄꯤꯄꯜꯁꯤ ꯗꯤꯐꯥꯏꯟ ꯇꯧꯔꯛꯄ ꯃꯇꯝꯗ ꯑꯩꯈꯣꯏꯒꯤ ꯕꯦꯛꯒ꯭ꯔꯥꯎꯟ, ꯑꯦꯊꯅꯤꯁꯤꯇꯤ, ꯂꯦꯡꯒ꯭ꯋꯦꯖ, ꯖꯤꯑꯣꯒ꯭ꯔꯥꯐꯤ, ꯃꯁꯤ ꯄꯨꯝꯅꯃꯛꯁꯦ ꯑꯩꯈꯣꯏꯅ ꯔꯤꯀꯣꯛꯅꯥꯏꯖ ꯇꯧꯒꯗꯕꯅꯦ꯫ ꯑꯗꯨꯒ ꯑꯩꯈꯣꯏꯅ ꯔꯤꯀꯣꯛꯅꯥꯏꯖ ꯇꯧꯕ ꯈꯛꯇꯅꯁꯨ ꯌꯥꯔꯣꯏ꯫ ꯔꯤꯄ꯭ꯔꯖꯦꯟꯇꯦꯁꯟ ꯍꯥꯏꯔꯛꯄ ꯇꯥꯔꯗꯤ ꯉꯁꯤꯒꯤ ꯃꯤꯇꯤꯡꯁꯤꯗ ꯃꯁꯤꯡ ꯁꯨꯅꯕ ꯀꯧꯕꯗꯨ ꯅꯠꯇꯦ꯫ ꯑꯦꯕ꯭ꯔꯤ ꯁꯦꯛꯁꯟꯗ, ꯑꯦꯕ꯭ꯔꯤ ꯁꯦꯛꯁꯟ ꯍꯥꯏꯕꯗꯤ ꯉꯁꯥꯏꯒꯤ ꯄꯣꯂꯤꯁꯤ ꯃꯦꯀꯤꯡꯒꯤ ꯂꯩꯔꯤꯕ ꯁꯦꯛꯁꯟ ꯈꯨꯗꯤꯡꯃꯛꯇ ꯂꯣꯏꯅꯃꯛ ꯌꯥꯎꯒꯗꯕꯅꯦꯕ꯫ ꯑꯗꯨ ꯑꯣꯏꯕꯗꯤ ꯉꯁꯥꯏꯒꯤ ꯄꯥꯋꯔꯁꯤ ꯔꯤꯗꯤꯁꯇ꯭ꯔꯤꯕ꯭ꯌꯨꯠ ꯇꯧꯔꯛꯄꯗ ꯏꯀ꯭ꯋꯦꯜ ꯑꯣꯏꯒꯅꯦꯕ꯫ ꯑꯗꯨꯒ ꯅꯥꯀꯜ ꯑꯅꯤꯗ ꯏꯀ꯭ꯋꯦꯜ ꯑꯣꯏꯗꯕ ꯄꯣꯠ ꯑꯃꯠꯇꯗ ꯀꯔꯝ ꯍꯥꯏꯅ ꯃꯥꯟꯅꯕ ꯋꯥꯔꯤ ꯄꯨꯔꯛꯇꯣꯏꯅꯣ? ꯑꯦꯟ ꯑꯅꯤꯁꯨꯕꯗ, ꯑꯩꯈꯣꯏꯅ ꯃꯤꯒꯤ ꯑꯣꯄꯤꯅꯤꯌꯟ ꯂꯧꯕꯁꯤ ꯌꯥꯝꯅ ꯄꯣꯖꯤꯇꯤꯕꯂꯤ ꯂꯧꯒꯗꯕꯅꯤ꯫ ꯑꯗꯨꯕꯨ ꯃꯤꯑꯣꯏꯕ ꯍꯥꯏꯕꯁꯦ ꯀꯣꯟꯚꯔꯁꯦꯁꯟ ꯑꯃꯗ there will be indifferences, definitely. ꯂꯣꯏꯅꯃꯛ ꯃꯥꯟꯅꯕ ꯌꯥꯔꯣꯏ꯫ ꯑꯗꯨꯒ ꯂꯤꯡꯖꯦꯜ ꯃꯥꯟꯅꯕ ꯍꯥꯏꯕꯁꯤꯁꯨ ꯈ꯭ꯋꯥꯏꯗꯒꯤ ꯐꯠꯇꯕꯅꯤ꯫ ꯑꯩꯈꯣꯏꯅ ꯉꯁꯤ ꯂꯤꯡꯖꯦꯜ ꯃꯥꯟꯅꯔꯝꯕ ꯇꯥꯔꯗꯤ ꯃꯩꯇꯩ ꯄꯨꯡꯆꯥꯏ ꯆꯥꯏꯔꯅꯤ꯫ ꯂꯤꯡꯖꯦꯜ ꯃꯥꯟꯅꯗꯕ ꯈꯔ ꯂꯩꯕ ꯋꯥꯈꯜꯂꯣꯟꯗꯣ, ꯂꯤꯡꯖꯦꯜ ꯃꯥꯟꯅꯗꯦ ꯍꯥꯏꯁꯦ ꯋꯥꯈꯜ ꯃꯥꯟꯅꯗꯦ ꯍꯥꯏꯔꯤꯅꯦꯕ꯫ ꯃꯥꯟꯅꯗꯕ ꯋꯥꯈꯜꯁꯤꯡꯗꯨꯗꯒꯤ ꯑꯩꯈꯣꯏꯅ ꯀꯔꯝ ꯍꯥꯏꯅ ꯄꯣꯖꯤꯇꯤꯚ ꯑꯦꯅꯔꯖꯤ ꯁꯥꯒꯠꯂꯒ ꯃꯣꯃꯦꯟꯇꯝ ꯑꯃ ꯁꯥꯒꯠꯀꯗꯕꯅꯣ ꯍꯥꯏꯕꯁꯤꯁꯨ ꯑꯩꯈꯣꯏꯅ ꯃꯁꯤ ꯈꯟꯕ ꯑꯃ ꯃꯊꯧ ꯇꯥꯏꯕ꯫ ꯑꯗꯨꯅ ꯑꯩꯗꯤ ꯀꯩꯅꯣ ꯑꯣꯏꯕꯅꯤꯅ, ꯉꯁꯥꯏꯒꯤ ꯖꯦꯟꯗꯔꯒꯤ ꯑꯣꯏꯕ ꯄꯣꯠ ꯑꯃꯗ ꯑꯗꯨꯝ ꯅꯩꯅꯕꯅꯤꯅ, ꯖꯦꯟꯗꯔ ꯔꯤꯄ꯭ꯔꯖꯦꯟꯇꯦꯁꯟꯒꯤ ꯌꯥꯝꯅ ꯆꯥꯎꯕ ꯑꯍꯣꯕꯁꯦ ꯃꯁꯤ ꯃꯦꯟꯁꯟꯗꯕ ꯌꯥꯔꯣꯏ꯫ ꯅꯨꯄꯥ ꯈꯛꯇꯅꯁꯨ ꯑꯦꯅꯤ ꯇꯣꯄꯤꯛꯇ ꯅꯠꯇ꯭ꯔꯒꯅ ꯀꯣꯟꯚꯔꯁꯦꯁꯟꯗ ꯂꯤꯗ ꯇꯧꯕ ꯁꯨꯛꯌꯥ ꯌꯥꯔꯣꯏꯕ꯫ ꯑꯗꯨꯏꯗꯨꯅ ꯑꯦꯕ꯭ꯔꯤ ꯐꯣꯔꯝꯁꯤꯡꯗ ꯌꯦꯡꯉꯣ, ꯐꯣꯔ ꯑꯦꯛꯖꯥꯝꯄꯜ ꯑꯃ ꯄꯤꯒꯦ꯫ ꯅꯍꯥꯟꯋꯥꯏ ꯀꯪꯂꯥꯒꯤ ꯃꯃꯥꯡꯗ ꯏꯃꯥ ꯇꯔꯦꯠꯅ ꯃꯐꯤ ꯊꯣꯛꯑꯦ, ꯑꯗꯨꯒ ꯀꯪꯂꯥꯗꯣ ꯑꯁꯥꯝ ꯔꯥꯏꯐꯜꯅ ꯊꯥꯗꯣꯛꯑꯝꯃꯀꯥꯟꯗꯗꯤ ꯏꯕꯣꯕꯤꯅ ꯁꯣ ꯄꯥꯏꯍꯧꯋꯦꯕ꯫ ꯁꯣ, ꯑꯗꯨ ꯑꯣꯏꯕ ꯇꯥꯔꯗꯤ ꯏꯃꯥꯁꯤꯡꯗꯨꯒꯤ ꯃꯣꯏꯅ ꯊꯥꯗꯔꯤꯕ ꯀꯦꯄꯤꯇꯦꯜ ꯏꯟꯚꯦꯁꯠꯃꯦꯟ ꯃꯌꯥꯝꯗꯣ ꯑꯗꯨ ꯀꯅꯥꯒꯤꯅꯣ? ꯃꯅꯤꯄꯨꯔꯒꯤꯅꯦꯕ꯫ ꯑꯗꯨꯗꯤ ꯃꯅꯤꯄꯨꯔꯒꯤ ꯅꯤꯡꯇꯝꯕꯗꯗꯤ ꯏꯃꯥꯁꯤꯡꯗꯨ ꯀꯔꯥꯏꯒꯤ, ꯃꯣꯏꯒꯤ ꯄꯣꯖꯤꯁꯟꯗꯨ ꯀꯔꯤꯅꯣꯕ? ꯑꯗꯨꯅ ꯑꯥꯏꯗꯤꯌꯥ ꯑꯣꯐ ꯃꯅꯤꯄꯨꯔꯁꯦ ꯅꯩꯅꯔꯛꯄ ꯃꯇꯝꯗꯗꯤ, ꯑꯩꯅ ꯀꯝꯃ꯭ꯌꯨꯅꯤꯇꯤ ꯍꯥꯏꯔꯛꯄ ꯃꯇꯝꯗ, ꯀꯝꯃ꯭ꯌꯨꯅꯤꯇꯤ ꯈꯨꯗꯤꯡꯃꯛ, ꯏꯟꯀ꯭ꯂꯨꯗꯤꯡ ꯅꯨꯄꯤ ꯃꯥꯟꯕꯤ, ꯇ꯭ꯔꯥꯟꯁꯖꯦꯟꯗꯔ ꯋꯨꯃꯦꯟ, ꯑꯩꯈꯣꯏꯗꯁꯨ ꯁꯤꯒꯤ ꯄꯣꯂꯤꯇꯤꯀꯦꯜ ꯗꯤꯁꯀꯣꯔꯁꯁꯤ ꯌꯥꯎꯍꯟꯒꯗꯕꯅꯦ꯫ ꯑꯩꯈꯣꯏꯗ ꯋꯥꯔꯤ ꯁꯥꯕ ꯃꯇꯝꯗ ꯇ꯭ꯔꯥꯟꯁꯖꯦꯟꯗꯔ, ꯇ꯭ꯔꯥꯟꯁꯖꯦꯟꯗꯔ ꯍꯥꯏꯔꯒ ꯇ꯭ꯔꯥꯟꯁꯖꯦꯟꯗꯔꯒꯤ ꯌꯥꯝꯅ ꯀꯟꯐꯥꯏꯟ ꯑꯣꯏꯕ ꯅꯦꯔꯦꯇꯤꯞꯁꯇꯨꯗ ꯑꯗꯨꯝ ꯑꯩꯉꯣꯟꯗꯗꯤ, ꯑꯩꯒꯤ ꯑꯣꯏꯅꯗꯤ ꯍꯪꯁꯨ ꯍꯪꯍꯟꯅꯤꯡꯗꯦ, because I have been working in this for quite a long years and I'm done. I am very political and I have certain level of knowledge around Manipur politics and also Northeast India politics. ꯑꯗꯨꯅꯕꯨ ꯑꯩꯁꯨ ꯑꯩꯒꯤ ꯑꯣꯟ ꯄꯣꯖꯤꯁꯟꯗ ꯑꯩ ꯌꯨꯅꯥꯏꯇꯦꯗ ꯅꯦꯁꯟꯗ ꯆꯠꯂ ꯋꯥ ꯉꯥꯡꯕ ꯉꯝꯃꯛꯏꯅꯦ꯫ Not I represented myself as a ꯅꯨꯄꯤ ꯃꯥꯟꯕꯤ, I also represented Manipur there. Wonderful, amazing. ꯂꯥꯛꯆꯒꯦ꯫ ꯆꯦ ꯁꯥꯟꯇ, ꯆꯦꯒꯤꯁꯦ ꯈꯤꯇꯪ ꯄꯥꯔꯇꯤꯀꯨꯂꯔ ꯀꯣꯏꯁꯟ ꯑꯃꯗ ꯑꯩ ꯂꯥꯛꯆꯒꯦ꯫ ꯆꯦ, ꯑꯥꯏꯗꯤꯌꯥ ꯑꯣꯐ ꯃꯅꯤꯄꯨꯔꯗ ꯔꯣꯜ ꯑꯣꯐ ꯏꯟꯀ꯭ꯂꯨꯁꯤꯕꯤꯇꯤꯁꯦ, ꯁꯤꯒꯤ ꯄ꯭ꯔꯤꯟꯁꯤꯄꯜ ꯑꯣꯐ ꯏꯟꯀ꯭ꯂꯨꯁꯤꯕꯤꯇꯤꯁꯦ ꯀꯌꯥꯝ ꯃꯔꯨ ꯑꯣꯏ? When it comes to inclusivity, ꯖꯦꯟꯗꯔꯒꯤ, ꯆꯤꯡꯒꯤ, ꯇꯝꯒꯤ, then ꯃꯥꯔꯖꯤꯅꯦꯂꯥꯏꯁ ꯑꯣꯏꯕ ꯁꯦꯛꯁꯟ ꯃꯌꯥꯝꯒꯤ, then opinions ꯃꯌꯥꯝ ꯑꯃꯒꯤ ꯏꯟꯀ꯭ꯂꯨꯁꯤꯕꯤꯇꯤ, ꯁꯤ ꯃꯌꯥꯝꯁꯤ ꯑꯥꯏꯗꯤꯌꯥ ꯑꯣꯐ ꯃꯅꯤꯄꯨꯔ ꯑꯃ ꯁꯦꯝꯒꯠꯂꯛꯄ ꯃꯇꯝꯗ, how important is that? ꯁꯤ ꯍꯥꯏꯕꯤꯌꯨ꯫ ꯁꯤ ꯏꯟꯀ꯭ꯂꯨꯁꯟꯒꯤ ꯄꯣꯠꯁꯦ, like, I always question and also I have my critical point of view around this diversity, equity, and inclusion. It's according to my experience, ꯑꯩꯅ ꯈꯟꯕꯗ cosmetic, you know, it's a fine cosmetic to protect and promote, you know, a majority hegemony, like Meitei hegemony ꯍꯥꯏꯅꯈ꯭ꯔꯦꯗꯅ꯫ ꯑꯗꯨꯏꯗꯨꯅ ꯉꯁꯤꯃꯛꯁꯤꯁꯨ ꯑꯦꯛꯖꯥꯝꯄꯜ ꯑꯃꯅꯦ, ꯌꯥꯝꯅ ꯚꯤꯚꯤꯗ ꯑꯣꯏꯕ ꯀꯩꯅꯣꯅꯦ, ꯑꯦꯛꯖꯥꯝꯄꯜ ꯑꯃꯅꯦ꯫ ꯉꯁꯤ ꯂꯩꯔꯤꯕ ꯄ꯭ꯂꯦꯠꯐꯣꯝꯁꯤꯗ how many women are there? Only a few women, and they don't speak up. Why? ꯀꯔꯤ ꯃꯔꯝꯒꯤꯗꯃꯛꯇ? Same thing, idea of Manipur ꯅꯩꯅꯔꯛꯄ ꯇꯥꯔꯗꯤ ꯉꯁꯥꯏꯒꯤ ꯑꯩꯈꯣꯏꯅ ꯄꯤꯁꯀꯤ ꯋꯥꯔꯤ ꯁꯥꯕ ꯃꯇꯝꯗ ꯃꯩꯇꯩꯅ ꯂꯤꯗ ꯇꯧꯒꯗꯕ ꯅꯠꯇꯦ꯫ It's not possible. ꯃꯩꯇꯩꯅ ꯄꯤꯁꯀꯤ ꯆꯦꯝꯄꯤꯌꯟ ꯑꯣꯏꯕ ꯌꯥꯔꯣꯏ꯫ ꯅꯥꯀꯟ ꯑꯅꯤꯃꯛꯀꯤ ꯋꯥꯔꯤ ꯁꯥꯒꯗꯕꯅꯤ꯫ ꯑꯗꯨꯒ ꯋꯦꯔꯦꯁ ꯑꯩꯈꯣꯏꯅ ꯄ꯭ꯂꯦꯠꯐꯣꯝ ꯑꯃ, ꯑꯦꯅꯤ ꯀꯣꯡꯒ꯭ꯔꯤꯒꯦꯁꯟ, ꯀꯣꯟꯀ꯭ꯂꯦꯐ ꯇꯧꯕ ꯃꯇꯝꯗ ꯇꯣꯀꯦꯅꯤꯖꯝꯒꯤ ꯄꯣꯠꯁꯦ ꯑꯩꯈꯣꯏ ꯊꯥꯗꯣꯛꯀꯗꯕꯅꯤ꯫ ꯃꯩꯇꯩꯒꯤ ꯄꯣꯏꯟ ꯑꯣꯐ ꯚ꯭ꯌꯨꯗ ꯎꯔꯤꯕ ꯃꯅꯤꯄꯨꯔꯗꯨ ꯋꯥꯡꯃꯗ ꯊꯕꯛ ꯇꯧꯒꯗꯕꯅꯤ꯫ ꯑꯗꯨꯒ ꯂꯣꯏꯅ ꯂꯣꯏꯅꯅ ꯑꯩꯈꯣꯏꯅ ꯍꯧꯖꯤꯛ ꯍꯧꯖꯤꯛꯁꯨ ꯎꯔꯤ, ꯏꯚꯟ ꯌꯥꯝꯅ ꯑꯃꯨꯛꯀ ꯑꯦꯛꯖꯥꯝꯄꯜ ꯑꯃ ꯄꯤꯒꯦ꯫ ꯑꯩꯈꯣꯏꯒꯤ idea of Manipur, idea of ꯃꯅꯤꯄꯨꯔꯗꯤ ꯍꯥꯏꯔꯦ, ꯑꯗꯨꯒ ꯀꯔꯤ ꯃꯔꯝꯒꯤꯗꯃꯛꯇ ꯉꯁꯥꯏꯒꯤ ꯃꯆꯨ ꯇꯔꯦꯠꯀꯤ ꯐꯤꯔꯥꯜꯁꯤꯅ ꯃꯅꯤꯄꯨꯔ ꯔꯤꯄ꯭ꯔꯖꯦꯟ ꯇꯧꯕ ꯌꯥꯔꯦ? So the problems begins from there. It has excluded a lot of community living together that has been coexisted for centuries and centuries. ꯁꯤꯒꯤ ꯑꯩꯈꯣꯏꯗ ꯂꯩꯔꯤꯕ, ꯑꯩꯈꯣꯏꯒꯤ ꯑꯣꯏꯔꯤꯕ, ꯌꯥꯝꯅ, ꯀꯩ ꯍꯥꯏꯇꯥꯔꯦ, ꯏꯒꯣꯏꯁꯇꯤꯛ ꯑꯣꯏꯕ, ꯑꯗꯨꯒ ꯌꯥꯝꯅ ꯑꯇꯣꯞꯄ ꯀꯝꯃ꯭ꯌꯨꯅꯤꯇꯤꯕꯨ ꯁꯥꯕꯣꯇꯥꯖ ꯇꯧꯕꯒꯤ ꯍꯩꯅꯕꯤꯁꯤ, ꯃꯁꯤ ꯑꯩꯈꯣꯏꯅ ꯈꯤꯇꯪ ꯊꯩꯗꯣꯛ ꯊꯩꯖꯤꯟ ꯇꯧꯕ ꯑꯃ ꯃꯊꯧ ꯇꯥꯕ꯭ꯔꯥ ꯈꯜꯂꯦ꯫ ꯑꯗꯨꯏꯗꯨꯒ ꯉꯁꯤꯒꯤ ꯉꯁꯥꯏꯒꯤ ꯏꯟꯀ꯭ꯂꯨꯁꯟꯒꯤ ꯄꯣꯠꯁꯤ ꯂꯥꯛꯄ ꯃꯇꯝꯗ ꯑꯥꯏꯗꯤꯌꯥ ꯑꯣꯐ ꯃꯅꯤꯄꯨꯔꯗ ꯃꯩꯇꯩ ꯚꯔꯁꯦꯁ ꯀꯨꯀꯤ, ꯃꯩꯇꯩ ꯚꯔꯁꯦꯁ ꯄꯥꯡꯒꯜ, ꯃꯩꯇꯩ ꯚꯔꯁꯦꯁ this, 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 ꯁꯤ ꯇꯧꯔꯗꯤ ꯁꯨꯛꯌꯥ ꯌꯥꯔꯣꯏ꯫ ꯁꯤꯗꯤ ꯌꯥꯝꯅ ꯀꯣꯂꯣꯅꯥꯏꯖ ꯑꯣꯏꯕ ꯋꯥꯈꯜꯅꯦꯕ꯫ ꯁꯤ "These are not my people" ꯍꯥꯏꯁꯤꯗꯤ, this is completely colonized ways of thinkingꯅꯦꯕ꯫ ꯂꯣꯏ ꯂꯝꯒꯤ ꯂꯩꯉꯥꯛꯀꯤ ꯃꯔꯥ ꯇꯥꯕ ꯌꯥꯝꯅ ꯀ꯭ꯂꯥꯁꯤꯛ ꯑꯣꯏꯕ ꯄꯣꯂꯤꯁꯤ ꯑꯃꯅꯦꯕ꯫ "These are not my people." ꯄꯤꯄꯜꯗꯨ ꯀꯔꯝꯍꯥꯏꯅ ꯗꯤꯐꯥꯏꯟ ꯇꯧꯗꯣꯏꯅꯣ? ꯑꯗꯨꯏꯗꯨꯅ ꯄꯤꯄꯜꯁꯦ ꯗꯤꯐꯥꯏꯟ ꯇꯧꯔꯛꯄ ꯃꯇꯝꯗ ꯑꯩꯈꯣꯏꯒꯤ ꯕꯦꯛꯒ꯭ꯔꯥꯎꯟ, ꯑꯦꯊꯅꯤꯁꯤꯇꯤ, ꯂꯦꯡꯒ꯭ꯋꯦꯖ, ꯖꯤꯑꯣꯒ꯭ꯔꯥꯐꯤ, ꯃꯁꯤ ꯄꯨꯝꯅꯃꯛꯁꯦ ꯑꯩꯈꯣꯏꯅ ꯔꯤꯀꯣꯛꯅꯥꯏꯖ ꯇꯧꯒꯗꯕꯅꯦ꯫ ꯑꯗꯨꯒ ꯑꯩꯈꯣꯏꯅ ꯔꯤꯀꯣꯛꯅꯥꯏꯖ ꯇꯧꯕ ꯈꯛꯇꯅꯁꯨ ꯌꯥꯔꯣꯏ꯫ ꯔꯤꯄ꯭ꯔꯖꯦꯟꯇꯦꯁꯟ ꯍꯥꯏꯔꯛꯄ ꯇꯥꯔꯗꯤ ꯉꯁꯤꯒꯤ ꯃꯤꯇꯤꯡꯁꯤꯗ ꯃꯁꯤꯡ ꯁꯨꯅꯕ ꯀꯧꯕꯗꯨ ꯅꯠꯇꯦ, ꯑꯦꯕ꯭ꯔꯤ ꯁꯦꯛꯁꯟꯗ, ꯑꯦꯕ꯭ꯔꯤ ꯁꯦꯛꯁꯟ ꯍꯥꯏꯕꯗꯤ ꯉꯁꯥꯏꯒꯤ ꯄꯣꯂꯤꯁꯤ ꯃꯦꯀꯤꯡꯒꯤ ꯂꯩꯔꯤꯕ ꯁꯦꯛꯁꯟ ꯈꯨꯗꯤꯡꯃꯛꯇ ꯂꯣꯏꯅꯃꯛ ꯌꯥꯎꯒꯗꯕꯅꯦꯕ꯫ ꯑꯗꯨ ꯑꯣꯏꯕꯗꯤ ꯉꯁꯥꯏꯒꯤ ꯄꯥꯋꯔꯁꯤ ꯔꯤꯗꯤꯁꯇ꯭ꯔꯤꯕ꯭ꯌꯨꯠ ꯇꯧꯔꯛꯄꯗ ꯏꯀ꯭ꯋꯦꯜ ꯑꯣꯏꯒꯅꯦꯕ꯫ ꯑꯗꯨꯒ ꯅꯥꯀꯜ ꯑꯅꯤꯗ ꯏꯀ꯭ꯋꯦꯜ ꯑꯣꯏꯗꯕ ꯄꯣꯠ ꯑꯃꯠꯇꯗ ꯀꯔꯝ ꯍꯥꯏꯅ ꯃꯥꯟꯅꯕ ꯋꯥꯔꯤ ꯄꯨꯔꯛꯇꯣꯏꯅꯣ? ꯑꯦꯟ ꯑꯅꯤꯁꯨꯕꯗ, ꯑꯩꯈꯣꯏꯅ ꯃꯤꯒꯤ ꯑꯣꯄꯤꯅꯤꯌꯟ ꯂꯧꯕꯁꯤ ꯌꯥꯝꯅ ꯄꯣꯖꯤꯇꯤꯕꯂꯤ ꯂꯧꯒꯗꯕꯅꯤ꯫ ꯑꯗꯨꯕꯨ ꯃꯤꯑꯣꯏꯕ ꯍꯥꯏꯕꯁꯦ ꯀꯣꯟꯚꯔꯁꯦꯁꯟ ꯑꯃꯗ there will be indifferences, definitely. ꯂꯣꯏꯅꯃꯛ ꯃꯥꯟꯅꯕ ꯌꯥꯔꯣꯏ꯫ ꯑꯗꯨꯒ ꯂꯤꯡꯖꯦꯜ ꯃꯥꯟꯅꯕ ꯍꯥꯏꯕꯁꯤꯁꯨ ꯈ꯭ꯋꯥꯏꯗꯒꯤ ꯐꯠꯇꯕꯅꯤ꯫ ꯑꯩꯈꯣꯏꯅ ꯉꯁꯤ ꯂꯤꯡꯖꯦꯜ ꯃꯥꯟꯅꯔꯝꯕ ꯇꯥꯔꯗꯤ ꯃꯩꯇꯩ ꯄꯨꯡꯆꯥꯏ ꯆꯥꯏꯔꯅꯤ꯫ ꯂꯤꯡꯖꯦꯜ ꯃꯥꯟꯅꯗꯕ ꯈꯔ ꯂꯩꯕ ꯋꯥꯈꯜꯂꯣꯟꯗꯣ, ꯂꯤꯡꯖꯦꯜ ꯃꯥꯟꯅꯗꯦ ꯍꯥꯏꯁꯦ ꯋꯥꯈꯜ ꯃꯥꯟꯅꯗꯦ ꯍꯥꯏꯔꯤꯅꯦꯕ꯫ ꯃꯥꯟꯅꯗꯕ ꯋꯥꯈꯜꯁꯤꯡꯗꯨꯗꯒꯤ ꯑꯩꯈꯣꯏꯅ ꯀꯔꯝ ꯍꯥꯏꯅ ꯄꯣꯖꯤꯇꯤꯕ ꯑꯦꯅꯔꯖꯤ ꯁꯥꯒꯠꯂꯒ ꯃꯣꯃꯦꯟꯇꯝ ꯑꯃ ꯁꯥꯒꯠꯀꯗꯕꯅꯣ ꯍꯥꯏꯕꯁꯤꯁꯨ ꯑꯩꯈꯣꯏꯅ ꯃꯁꯤ ꯈꯟꯕ ꯑꯃ ꯃꯊꯧ ꯇꯥꯏꯕ꯫ ꯑꯗꯨꯅ ꯑꯩꯗꯤ ꯀꯩꯅꯣ ꯑꯣꯏꯕꯅꯤꯅ, ꯉꯁꯥꯏꯒꯤ ꯖꯦꯟꯗꯔꯒꯤ ꯑꯣꯏꯕ ꯄꯣꯠ ꯑꯃꯗ ꯑꯗꯨꯝ ꯅꯩꯅꯕꯅꯤꯅ, ꯖꯦꯟꯗꯔ ꯔꯤꯄ꯭ꯔꯖꯦꯟꯇꯦꯁꯟꯒꯤ ꯌꯥꯝꯅ ꯆꯥꯎꯕ ꯑꯍꯣꯕꯁꯦ ꯃꯁꯤ ꯃꯦꯟꯁꯟ ꯇꯧꯕ ꯌꯥꯔꯣꯏ꯫ ꯅꯨꯄꯥ ꯈꯛꯇꯅꯁꯨ ꯑꯦꯅꯤ ꯇꯣꯄꯤꯛꯇ ꯅꯠꯇ꯭ꯔꯒꯅ ꯀꯣꯟꯚꯔꯁꯦꯁꯟꯗ ꯂꯤꯗ ꯇꯧꯕ ꯁꯨꯛꯌꯥ ꯌꯥꯔꯣꯏꯕ꯫ ꯑꯗꯨꯏꯗꯨꯅ ꯑꯦꯕ꯭ꯔꯤ ꯐꯣꯔꯝꯁꯤꯡꯗ ꯌꯦꯡꯉꯣ, ꯐꯣꯔ ꯑꯦꯛꯖꯥꯝꯄꯜ ꯑꯃ ꯄꯤꯒꯦ꯫ ꯅꯍꯥꯟꯋꯥꯏ ꯀꯪꯂꯥꯒꯤ ꯃꯃꯥꯡꯗ ꯏꯃꯥ ꯇꯔꯦꯠꯅ ꯃꯐꯤ ꯊꯣꯛꯑꯦ, ꯑꯗꯨꯒ ꯀꯪꯂꯥꯗꯣ ꯑꯁꯥꯝ ꯔꯥꯏꯐꯜꯅ ꯊꯥꯗꯣꯛꯑꯝꯃꯀꯥꯟꯗꯗꯤ ꯏꯕꯣꯕꯤꯅ ꯁꯣ ꯄꯥꯏꯍꯧꯋꯦꯕ꯫ ꯁꯣ, ꯑꯗꯨ ꯑꯣꯏꯕ ꯇꯥꯔꯗꯤ ꯏꯃꯥꯁꯤꯡꯗꯨꯒꯤ ꯃꯣꯏꯅ ꯊꯥꯗꯔꯤꯕ ꯀꯦꯄꯤꯇꯦꯜ ꯏꯟꯚꯦꯁꯠꯃꯦꯟ ꯃꯌꯥꯝꯗꯣ ꯑꯗꯨ ꯀꯅꯥꯒꯤꯅꯣ? ꯃꯅꯤꯄꯨꯔꯒꯤꯅꯦꯕ꯫ ꯑꯗꯨꯗꯤ ꯃꯅꯤꯄꯨꯔꯒꯤ ꯅꯤꯡꯇꯝꯕꯗꯗꯤ ꯏꯃꯥꯁꯤꯡꯗꯨ ꯀꯔꯥꯏꯒꯤ, ꯃꯣꯏꯒꯤ ꯄꯣꯖꯤꯁꯟꯗꯨ ꯀꯔꯤꯅꯣꯕ? ꯑꯗꯨꯅ ꯑꯥꯏꯗꯤꯌꯥ ꯑꯣꯐ ꯃꯅꯤꯄꯨꯔꯁꯦ ꯅꯩꯅꯔꯛꯄ ꯃꯇꯝꯗꯗꯤ, ꯑꯩꯅ ꯀꯝꯃ꯭ꯌꯨꯅꯤꯇꯤ ꯍꯥꯏꯔꯛꯄ ꯃꯇꯝꯗ ꯀꯝꯃ꯭ꯌꯨꯅꯤꯇꯤ ꯈꯨꯗꯤꯡꯃꯛ, ꯏꯟꯀ꯭ꯂꯨꯗꯤꯡ ꯅꯨꯄꯤ ꯃꯥꯟꯕꯤ, ꯇ꯭ꯔꯥꯟꯁꯖꯦꯟꯗꯔ ꯋꯨꯃꯦꯟ, ꯑꯩꯈꯣꯏꯗꯁꯨ ꯁꯤꯒꯤ ꯄꯣꯂꯤꯇꯤꯀꯦꯜ ꯗꯤꯁꯀꯣꯔꯁꯁꯤ ꯌꯥꯎꯍꯟꯒꯗꯕꯅꯦ꯫ ꯑꯩꯈꯣꯏꯗ ꯋꯥꯔꯤ ꯁꯥꯕ ꯃꯇꯝꯗ ꯇ꯭ꯔꯥꯟꯁꯖꯦꯟꯗꯔ, ꯇ꯭ꯔꯥꯟꯁꯖꯦꯟꯗꯔ ꯍꯥꯏꯔꯒ ꯇ꯭ꯔꯥꯟꯁꯖꯦꯟꯗꯔꯒꯤ ꯌꯥꯝꯅ ꯀꯟꯐꯥꯏꯟ ꯑꯣꯏꯕ ꯅꯦꯔꯦꯇꯤꯞꯁꯇꯨꯗ ꯑꯗꯨꯝ ꯑꯩꯉꯣꯟꯗꯗꯤ, ꯑꯩꯒꯤ ꯑꯣꯏꯅꯗꯤ ꯍꯪꯁꯨ ꯍꯪꯍꯟꯅꯤꯡꯗꯦ, because I have been working in this for quite a long years and I'm done. I am very political and I have certain level of knowledge around Manipur politics and also Northeast India politics. ꯑꯗꯨꯅꯕꯨ ꯑꯩꯁꯨ ꯑꯩꯒꯤ ꯑꯣꯟ ꯄꯣꯖꯤꯁꯟꯗ ꯑꯩ ꯌꯨꯅꯥꯏꯇꯦꯗ ꯅꯦꯁꯟꯗ ꯆꯠꯂ ꯋꯥ ꯉꯥꯡꯕ ꯉꯝꯃꯛꯏꯅꯦ꯫ Not I represented myself as a ꯅꯨꯄꯤ ꯃꯥꯟꯕꯤ, I also represented Manipur there. Wonderful, amazing. ꯆꯦ ꯁꯥꯟꯇꯥꯒꯤ, please give it up for her. ꯑꯗꯨꯒ ꯚꯦꯔꯤ ꯚꯦꯂꯤꯗ꯫ ꯑꯦꯟ ꯆꯦꯅ ꯍꯧꯖꯤꯛ ꯉꯥꯡꯈ꯭ꯔꯤꯕ ꯋꯥꯐꯝ ꯈꯔꯗꯨ ꯈꯛꯅ ꯍꯥꯏꯇꯥꯔꯦ, a large section of our population, ꯑꯩꯈꯣꯏꯒꯤ ꯚꯣꯏꯁ, ꯑꯩꯈꯣꯏꯒꯤ ꯑꯣꯄꯤꯅꯤꯌꯟ, ꯀꯝꯃ꯭ꯌꯨꯅꯤꯇꯤ ꯃꯌꯥꯝ ꯑꯃ ꯔꯤꯄ꯭ꯔꯖꯦꯟ ꯇꯧꯋꯤ꯫ And again, that happen to be some of the most marginalized community in Manipur. ꯑꯗꯨꯒ that's a big thing. ꯆꯦ, ꯊꯥꯒꯠꯆꯔꯤ꯫ And last